Once again ꯉꯁꯤꯒꯤ ꯚꯤꯗꯤꯑꯣꯁꯤꯗꯤꯀꯣ ꯀꯩꯅꯣꯒꯤ ꯚꯤꯗꯤꯑꯣ ꯑꯣꯏꯗꯣꯏꯅꯦ, ꯑꯟꯕꯣꯛꯁꯤꯡꯒꯤ ꯚꯤꯗꯤꯑꯣ ꯑꯣꯏꯗꯣꯏꯅꯦ ꯃꯌꯥꯝ꯫ ꯑꯗꯣ ꯈ꯭ꯋꯥꯏ ꯐꯥꯔꯁꯇ ꯁꯤ ꯍꯥꯟꯅ ꯑꯟꯕꯣꯛꯁꯤꯡ ꯇꯧꯖꯔꯛꯑꯒꯦ꯫ ꯑꯩꯅ ꯈꯟꯕꯗ ꯁꯤꯒꯤ ꯄꯣꯠꯁꯦ ꯀꯩꯅꯣ ꯑꯣꯏꯔꯝꯗꯧ ꯃꯥꯜꯂꯦꯕ꯫ ꯃꯌꯥꯝꯁꯨ ꯈꯪꯕꯤꯔꯝꯒꯅꯤ, ꯐꯨꯀ꯭ꯔꯥ ꯏꯟꯁꯥꯟ ꯑꯦꯟ ꯇ꯭ꯔꯤꯒꯔ ꯏꯟꯁꯥꯟ ꯑꯅ ꯑꯩꯈꯣꯏꯒꯤ ꯏꯟꯗꯤꯌꯟ ꯌꯨꯇ꯭ꯌꯨꯕꯔ ꯀꯣ, ꯌꯥꯝꯅ ꯄꯣꯄꯨꯂꯔ ꯑꯣꯏꯕ ꯌꯨꯇ꯭ꯌꯨꯕꯔꯅꯦ, ꯒꯦꯃꯔ, ꯑꯗꯨꯒ ꯑꯃꯅ ꯒꯦꯃꯔꯁꯨ ꯑꯣꯏꯕꯀꯣ꯫ ꯑꯗꯣ ꯃꯣꯏ ꯑꯅꯤꯅ, ꯃꯣꯏ ꯃꯆꯤꯟ ꯃꯅꯥꯎ ꯑꯅꯤꯅ ꯄꯨꯊꯣꯛꯄ ꯍꯥꯏꯗꯤ ꯗ꯭ꯔꯤꯡꯛꯁ ꯑꯣꯏꯗꯣꯏꯅꯦꯕꯀꯣ ꯁꯤꯁꯦ꯫ ꯑꯩꯁꯨ ꯑꯗꯨꯝ ꯇ꯭ꯔꯥꯏ ꯇꯧꯒꯦꯅ ꯂꯩꯔꯒ ꯌꯦꯡꯕꯅꯦ꯫ ꯑꯗꯣ ꯃꯌꯥꯝ ꯑꯟꯕꯣꯛꯁ ꯇꯧꯖꯔꯛꯑꯒꯦ, ꯑꯗꯨꯒ ꯃꯌꯥꯝ ꯌꯦꯡꯃꯤꯟꯅꯔꯁꯤ꯫ ꯃꯌꯥꯝꯅꯁꯨ ꯑꯗꯨꯝ ꯎꯁꯨ ꯎꯕꯤꯔꯝꯃꯅꯤ ꯍꯧꯖꯤꯛꯀꯥꯟ ꯑꯗꯨꯝ ꯍꯥꯏꯕꯗꯣ, ꯄ꯭ꯔꯥꯏꯝꯒꯤ ꯀꯣꯄꯤꯅꯦ, ꯄ꯭ꯔꯥꯏꯝꯒꯤ ꯀꯣꯄꯤꯅꯦꯅ ꯍꯥꯏꯕꯗꯣ ꯑꯗꯨꯗꯨꯅꯦꯕꯀꯣ꯫ ꯑꯗꯨꯒ ꯃꯣꯏꯒꯤ ꯄꯣꯠꯁꯦ ꯑꯩꯅ ꯍꯦꯛ ꯂꯣꯟꯆ ꯇꯧꯕ ꯅꯨꯃꯤꯠꯇ ꯑꯣꯔꯗꯔ ꯇꯧꯕꯅꯦꯕꯀꯣ꯫ ꯑꯗꯣ ꯑꯣꯔꯗꯔ ꯇꯧꯕ ꯀꯥꯟꯗꯨꯗ ꯃꯣꯏꯒꯤ ꯁꯦꯠ ꯀꯤꯋꯤꯅꯦ, ꯀꯩꯅꯣ ꯇꯧꯕ ꯃꯣꯏꯒꯤ ꯁꯦꯠ ꯑꯍꯨꯝꯗꯣ ꯑꯗꯨꯗꯤ ꯐꯪꯗ꯭ꯔꯦ꯫ ꯑꯗꯨꯒ ꯑꯩꯅ ꯈꯟꯕꯗ ꯁꯤꯁꯦ ꯃꯦꯡꯒꯣꯒꯤꯗꯣ ꯑꯣꯏꯔꯝꯗꯧ ꯃꯥꯜꯂꯦꯕꯀꯣ꯫ ꯑꯗꯣ ꯑꯍꯨꯝ ꯆꯦꯟꯈꯤꯕꯅꯦꯕ꯫ ꯃꯣꯏ ꯄꯦꯀꯦꯖꯤꯡꯁꯦ ꯁꯨꯃꯥꯏꯅ ꯂꯥꯛꯑꯦ꯫ ꯑꯗꯣ ꯑꯩꯗꯤ ꯄ꯭ꯔꯥꯏꯝꯁꯨ ꯊꯛꯇ꯭ꯔꯤ, ꯑꯗꯨꯅ ꯈꯪꯗꯦ ꯃꯍꯥꯎꯗꯣ ꯀꯃꯥꯏꯅ ꯇꯧꯔꯝꯗꯣꯏꯅꯣꯗꯣ꯫ ꯑꯗꯣ ꯃꯣꯏꯒꯤꯁꯤꯁꯨ ꯃꯦꯡꯒꯣ ꯉꯥꯛꯇ ꯑꯍꯨꯝ ꯂꯥꯛꯑꯦ꯫ ꯁꯤꯅ ꯃꯦꯡꯒꯣꯒ ꯄꯥꯏꯅꯦꯄꯜꯒ ꯑꯣꯏꯗꯣꯏꯕ꯫ ꯐꯣꯀꯁ꯫ ꯍꯥꯎꯕ꯭ꯔꯥ ꯌꯦꯡꯁꯤ ꯃꯌꯥꯝ꯫ ꯑꯗꯣ ꯃꯣꯏꯅ ꯍꯥꯏꯕꯗꯤ ꯏꯪꯉꯒꯅ ꯍꯦꯟꯅ ꯍꯥꯎꯋꯦ ꯀꯥꯏꯅꯒ ꯍꯥꯏꯌꯦꯕꯀꯣ꯫ ꯑꯗꯣ ꯏꯪꯗꯤ ꯏꯪꯗꯦ, ꯑꯗꯣ ꯋꯦꯗꯔꯁꯦ ꯍꯧꯖꯤꯛ ꯈꯔ ꯏꯪꯕꯅꯤꯅ ꯑꯗꯨꯝ ꯃꯅꯨꯡꯗ ꯑꯗꯨꯝ ꯏꯪꯉꯝꯃꯦꯕ꯫ ꯑꯗꯨꯒ ꯃꯣꯏꯒꯤ ꯁꯨꯃꯥꯏꯅ ꯕꯣꯛꯁꯇꯁꯨ ꯂꯥꯛꯑꯦ꯫ ꯑꯗꯨꯒ ꯁꯤꯁꯦ ꯄꯤꯁ ꯑꯃꯃꯝꯗ 150 ꯔꯨꯄꯤꯁꯇ ꯂꯥꯛꯑꯦꯕꯀꯣ꯫ ꯑꯗꯣ ꯃꯣꯏꯅꯗꯤ ꯁꯤꯗꯗꯤ ꯅꯣ ꯑꯦꯗꯦꯠ ꯁꯨꯒꯔ ꯑꯅꯗꯤ ꯊꯥꯏꯌꯦꯕꯀꯣ꯫ ꯑꯗꯣ ꯑꯩꯒꯤ ꯑꯣꯏꯅꯗꯤ ꯈꯤꯇꯪ ꯊꯨꯝꯃꯦ, ꯑꯩꯗꯤ ꯊꯨꯝꯕꯁꯦ ꯀꯌꯥ ꯍꯩꯅꯗꯦꯕ꯫ ꯃꯍꯥꯎꯁꯦ ꯑꯩꯒꯤ ꯋꯥꯈꯜꯗꯗꯤ ꯀꯩꯅꯣꯒꯤ ꯇꯥꯏꯞꯇ ꯇꯧꯋꯦ꯫ ꯔꯆꯅꯥ ꯃꯍꯤ ꯊꯛꯄꯗꯣ, ꯔꯆꯅꯥ ꯍꯥꯏꯕ ꯑꯃ ꯂꯩꯗꯅ, ꯑꯗꯨꯒꯤ ꯃꯍꯥꯎꯒꯤ ꯇꯥꯏꯞꯇ ꯇꯧꯋꯦ꯫ ꯌꯥꯝ ꯀꯟꯅ ꯍꯦꯛꯇ ꯍꯥꯎꯕꯗꯤ ꯑꯣꯏꯗꯦ꯫ ꯑꯗꯨꯒ ꯁꯤꯒꯤ ꯐ꯭ꯂꯦꯕꯔꯁꯦ ꯑꯇꯣꯞꯄ ꯐ꯭ꯂꯦꯕꯔꯒꯤꯗꯤ ꯈꯪꯗꯦꯀꯣ, ꯃꯣꯏꯅ ꯍꯥꯏꯕꯗꯤ ꯀꯤꯋꯤ ꯐ꯭ꯂꯦꯕꯔꯗꯤ ꯌꯥꯝ ꯍꯥꯎꯋꯦ ꯍꯥꯏꯌꯦꯕꯀꯣ꯫ ꯑꯗꯣ ꯑꯩꯒꯤ ꯑꯣꯏꯅꯗꯤ, ꯍꯩꯗꯣꯛꯈ꯭ꯔꯦ ꯈꯔ꯫ ꯑꯩꯒꯤ ꯑꯣꯏꯅꯗꯤ ꯁꯤꯒꯤ ꯃꯦꯡꯒꯣ ꯐ꯭ꯂꯦꯕꯔꯁꯦ ꯑꯃꯨꯛꯀ ꯂꯩꯒꯗ꯭ꯔꯥꯅ ꯍꯪꯉꯒꯗꯤ, ꯑꯩꯒꯤ ꯑꯣꯏꯅꯗꯤ ꯁꯤꯒꯤ ꯐ꯭ꯂꯦꯕꯔꯁꯦ ꯑꯃꯨꯛ ꯍꯟꯅ ꯂꯩꯔꯣꯏ꯫ ꯍꯥꯏꯗꯤ ꯀꯩꯁꯨ ꯌꯥꯝ ꯀꯟꯅ ꯍꯦꯛꯇ ꯑꯃꯨꯛꯀ ꯊꯛꯅꯤꯡꯕ ꯑꯣꯏꯕꯗꯣ ꯑꯗꯨ ꯑꯣꯏꯗꯦꯕ꯫ ꯑꯗꯣ ꯑꯩꯒꯤ ꯔꯤꯚ꯭ꯌꯨꯗꯗꯤ ꯁꯨꯃꯥꯏꯅ ꯑꯣꯏꯔꯦ꯫ ꯑꯗꯣ ꯑꯩꯈꯣꯏ ꯏꯅꯥꯎꯄꯥ ꯍꯣꯏ ꯑꯗꯒꯤ ꯑꯩꯈꯣꯏ ꯃꯥ ꯍꯣꯏꯗ ꯑꯃꯨꯛ ꯄꯤꯊꯛꯑꯀꯥꯟꯗ ꯃꯣꯏꯒꯤꯅ, ꯃꯣꯏꯒꯤ ꯋꯥꯈꯜꯗꯅ ꯀꯔꯤ ꯑꯣꯏꯒꯦꯗꯣ ꯑꯩ ꯑꯃꯨꯛ ꯍꯪꯉꯒ ꯚꯤꯗꯤꯑꯣꯁꯤꯗ ꯃꯣꯏꯅ ꯌꯥꯔꯒꯗꯤ ꯑꯩ ꯍꯥꯄꯛꯀꯦ꯫ ꯑꯩꯒꯤ ꯑꯣꯏꯅꯗꯤ ꯌꯥꯝ ꯀꯟꯅ ꯍꯥꯎꯕ ꯑꯣꯏꯗꯦ꯫ ꯑꯗꯣ ꯃꯣꯏꯒꯤ ꯑꯣꯏꯅꯗꯤ ꯀꯩ, ꯍꯥꯏꯗꯤ ꯃꯣꯏꯒꯤ ꯀꯩ ꯋꯥꯈꯜꯂꯣꯟ ꯂꯩꯒꯦꯗꯣ ꯑꯃꯨꯛ ꯌꯦꯡꯍꯜꯂꯛꯑꯒꯦ꯫ ꯁꯤꯒꯤ ꯑꯟꯕꯣꯛꯁꯤꯡꯁꯤꯃ ꯌꯥꯔꯦ꯫ ꯂꯩꯔꯦ꯫ ꯑꯦ, ꯀꯩꯗꯧꯔꯤꯅꯣ ꯊꯣꯏꯕꯤꯅ ꯑꯗꯥꯏꯗ? ꯀꯩꯗꯧꯔꯤꯅꯣ? ꯂꯩ ꯌꯦꯡꯉꯤꯅꯦ ꯍꯥꯏꯌꯣ꯫ ꯂꯩ ꯌꯦꯡꯉꯤꯅꯦ꯫ ꯅꯪ ꯁꯤ ꯍꯩ ꯃꯍꯤꯁꯦ ꯇ꯭ꯔꯥꯏ ꯇꯧꯅꯤꯡꯕ꯭ꯔꯥ? ꯑꯉꯥꯡ ꯊꯛꯄ ꯌꯥꯕ꯭ꯔꯥ ꯌꯥꯗꯕ꯭ꯔꯥꯗꯤ ꯈꯪꯗꯦꯕꯀꯣ꯫ ꯈꯤꯇꯪ ꯊꯛꯑ ꯌꯦꯡꯉꯨꯅꯦ, ꯍꯥꯎꯕ꯭ꯔꯥ ꯍꯥꯎꯇꯕ꯭ꯔꯥ ꯌꯦꯡꯉꯨ꯫ ꯊꯛꯑꯣ꯫ ꯆꯨꯁꯜꯂꯣ ꯑꯗꯨꯝ, ꯀꯩꯁꯨ ꯀꯥꯏꯗꯦ꯫ ꯍꯥꯎꯕ꯭ꯔꯥ? ꯍꯥꯎꯕ꯭ꯔꯥ ꯍꯥꯎꯇꯕ꯭ꯔꯥ ꯍꯥꯏꯔꯛꯑꯣ꯫ ꯑꯁꯦꯡꯕ ꯍꯥꯏꯌꯣ꯫ ꯀꯃꯥꯏꯅ ꯇꯧꯋꯦ? ꯅꯣ ꯑꯦꯗꯦꯗ ꯁꯨꯒꯔꯗꯤ ꯍꯥꯏ꯫ ꯅꯦꯇꯣꯟ ꯑꯃꯨꯛ ꯌꯦꯡꯍꯜꯂꯣ꯫ ꯍꯥꯎꯕ꯭ꯔꯥ ꯌꯦꯡꯉꯣ, ꯀꯩ ꯃꯅꯝ ꯅꯝꯒꯦ ꯌꯦꯡꯉꯣ꯫ ꯀꯩ ꯃꯍꯥꯎ ꯇꯧꯋꯦ? ꯀꯩ ꯃꯍꯥꯎꯅꯣ ꯁꯤꯕꯣ? ꯍꯥꯎꯗꯤ ꯍꯥꯎꯋꯦ꯫ ꯁꯤ ꯀꯩ ꯃꯍꯥꯎꯅꯣ ꯑꯩ ꯈꯪꯗꯤꯌꯦ꯫ ꯔꯆꯅꯥꯒꯤ ꯃꯍꯥꯎ ꯇꯧꯗ꯭ꯔꯣ? ꯇꯧꯋꯦ꯫ ꯑꯩꯗꯤ ꯍꯩꯅꯗꯦ꯫ ꯑꯩꯗꯤ ꯍꯩꯅꯩꯌꯦꯅ ꯊꯛꯈ꯭ꯔꯦ꯫ ꯒꯤꯂꯥꯁ ꯈꯤꯇ ꯊꯛꯑꯣ꯫ ꯌꯥꯔꯕꯣ? ꯌꯥꯔꯦ, ꯑꯉꯥꯡꯅ ꯊꯛꯄ ꯌꯥꯕ꯭ꯔꯥ ꯌꯥꯗꯕ꯭ꯔꯥ ꯈꯪꯗꯦ, ꯊꯛꯄꯕꯨꯗꯤ ꯌꯥꯔꯝꯒꯅꯤ꯫ ꯐꯣꯀꯁ꯫ ꯍꯥꯎꯕ꯭ꯔꯥ ꯊꯣꯏꯕꯤ? ꯍꯥꯎꯋꯦ? ꯀꯌꯥꯝ ꯍꯥꯎꯋꯦ? ꯑꯗꯨꯗꯤ ꯑꯃꯨꯛ ꯅꯣꯏ ꯗꯗꯥꯗ ꯑꯃꯨꯛ ꯇꯦꯁ ꯇꯧꯍꯜꯂꯁꯤꯀꯣ ꯁꯤꯁꯦ꯫ ꯃꯣꯏ ꯗꯗꯥꯗ ꯑꯃꯨꯛ ꯇꯦꯁ ꯇꯧꯍꯜꯂꯒꯦ꯫ ꯅꯝꯊꯤꯗꯦ, ꯃꯅꯝꯗꯤ ꯅꯨꯡꯁꯤ꯫ ꯀꯩ ꯃꯅꯝ ꯅꯝꯃꯤ ꯊꯣꯏꯕꯤ ꯁꯤꯁꯦ? ꯃꯦꯡꯒꯣꯒ ꯄꯥꯏꯅꯦꯄꯜꯒꯅꯤ꯫ ꯃꯅꯝ ꯅꯨꯡꯁꯤ ꯍꯥꯏꯕ꯫ ꯕꯥꯏ ꯇꯧꯔꯣ꯫ ꯃꯌꯥꯝ, ꯁꯤꯒꯤ ꯐꯣꯀꯁꯀꯤ ꯗ꯭ꯔꯤꯡꯁꯦ, ꯍꯥꯏꯗꯤ ꯑꯩꯈꯣꯏꯅ ꯇ꯭ꯔꯥꯏ ꯇꯧꯕꯗꯒꯤ ꯑꯩ ꯇꯧꯕꯅꯦ, ꯑꯗꯣ ꯑꯉꯥꯡꯁꯤꯡꯗꯁꯨ ꯇ꯭ꯔꯥꯏ ꯑꯃꯨꯛ ꯇꯧꯍꯟꯒꯦ꯫ ꯊꯣꯏꯕ ꯂꯩꯕ꯭ꯔꯥ ꯌꯦꯡꯉꯨ꯫ ꯊꯣꯏꯕ ꯂꯩꯔꯗꯤ ꯊꯣꯏꯕꯗ ꯇ꯭ꯔꯥꯏ ꯇꯧꯍꯟꯒꯦ꯫ ꯃꯣꯏꯗꯤ ꯌꯥꯝ ꯈꯪꯕꯅꯦꯕ, ꯍꯥꯏꯗꯤ ꯇ꯭ꯔꯤꯒꯔ ꯏꯟꯁꯥꯟ ꯑꯗꯨ ꯃꯣꯏꯗꯤ ꯌꯥꯝ ꯈꯪꯕꯅꯤꯅ ꯃꯣꯏꯗ ꯑꯃꯨꯛ ꯇ꯭ꯔꯥꯏ ꯇꯧꯍꯜꯂꯀꯥꯟꯗ ꯃꯣꯏꯅ ꯀꯩ ꯍꯥꯏꯒꯦꯗꯣ ꯑꯃꯨꯛ ꯌꯦꯡꯃꯤꯟꯅꯁꯤ꯫ ꯃꯣꯏꯗ ꯆꯠꯂꯨꯒꯦ꯫ ꯑꯦ, ꯊꯣꯏꯕ! ꯅꯪꯗꯤ ꯃꯄꯥꯟꯗ ꯑꯣꯏꯅ ꯂꯩꯔꯝꯃꯦꯅ꯫ ꯀꯩ ꯁꯥꯟꯅꯩꯅꯣ? ꯀꯩ ꯁꯥꯟꯅꯩꯅꯣ? ꯀꯥꯏ ꯃꯥꯔꯕꯣꯟꯗꯤ ꯀꯗꯥꯏ? ꯃꯥꯔꯕꯣꯟꯁꯨ ꯌꯥꯎꯗꯦ꯫ ꯁꯤ ꯀꯩꯅꯣ? ꯀꯩ ꯃꯥꯟꯒꯦ ꯌꯦꯡꯉꯣ꯫ ꯁꯤꯗꯤ ꯑꯦꯛꯁꯤꯇꯤ ꯄ꯭ꯔꯥꯏꯝꯒ ꯃꯥꯜꯂꯦ꯫ ꯄ꯭ꯔꯥꯏꯝꯒ ꯃꯥꯟꯕ꯭ꯔꯥ? ꯄ꯭ꯔꯥꯏꯝꯗꯤ ꯅꯠꯇꯦ꯫ ꯇ꯭ꯔꯤꯒꯔ ꯏꯟꯁꯥꯟꯗꯣ ꯈꯪꯕ꯭ꯔꯥ? ꯇ꯭ꯔꯤꯒꯔ ꯏꯟꯁꯥꯟꯗꯣ, ꯒꯦꯝ ꯁꯥꯟꯅꯕꯗꯣ, ꯑꯗꯨꯅ ꯄꯨꯊꯣꯛꯄ ꯃꯍꯤꯅꯦꯕ, ꯄ꯭ꯔꯥꯏꯝꯒ ꯃꯥꯟꯅꯕ꯫ ꯊꯛꯑ ꯌꯦꯡꯉꯨꯅꯦ, ꯍꯥꯎꯕ꯭ꯔꯥ ꯌꯦꯡꯉꯨꯅꯦ꯫ ꯊꯣꯏꯕꯤꯗꯤ ꯊꯛꯈ꯭ꯔꯕꯅꯤꯗ꯫ ꯀꯩꯗꯧꯋꯦ? ꯍꯥꯎꯋꯦ꯫ ꯍꯥꯎꯕ꯭ꯔꯥꯅꯦ? ꯀꯩ ꯃꯅꯝ ꯅꯝꯃꯦ? ꯀꯩꯅꯣ ꯃꯅꯝ ꯅꯝꯃꯦ꯫ ꯀꯩ? ꯈꯪꯗ꯭ꯔꯦ꯫ ꯑꯩ ꯀꯩꯅꯣꯕꯨꯗꯤ ꯀꯩꯅꯣ ꯈꯪꯗ꯭ꯔꯦ꯫ ꯑꯃꯨꯛꯀ ꯊꯛ ꯌꯦꯡꯉꯨꯅꯦ, ꯀꯩ ꯃꯅꯝ ꯅꯝꯒꯦꯅ꯫ ꯃꯅꯝꯒ ꯐꯖꯅ ꯅꯝꯃ ꯊꯛꯎꯅꯦ꯫ ꯅꯪ ꯑꯃꯨꯛꯇꯪ ꯊꯛꯄꯗ ꯍꯥꯎꯋꯦ ꯍꯥꯏ꯫ ꯈꯪꯁꯨ ꯈꯪꯗꯅ꯫ ꯌꯦꯡꯉꯨ꯫ ꯑꯣ, ꯖꯦꯂꯤ ꯃꯅꯝ ꯅꯝꯃꯦ꯫ ꯖꯦꯂꯤ ꯃꯅꯝ ꯅꯝꯃꯦ? ꯊꯛꯎꯅꯦ, ꯊꯛꯑ ꯌꯦꯡꯉꯨꯅꯦ꯫ ꯊꯣꯏꯕꯤ, ꯁꯤ ꯀꯩ, ꯁꯤ ꯆꯤꯆꯦꯅ ꯀꯩ ꯍꯥꯏ? ꯁꯤ ꯀꯩꯅꯦ ꯍꯥꯏ? ꯃꯦꯡꯒꯣꯒꯅꯦ꯫ ꯀꯩ ꯀꯩꯅꯣꯒ ꯅꯝꯃꯦ꯫ ꯀꯩ ꯃꯦꯡꯒꯣꯒ ꯀꯩ? ꯃꯦꯡꯒꯣꯒ ꯀꯔꯤꯒ? ꯄꯥꯏꯅꯦꯄꯜ ꯍꯥꯏꯕ꯭ꯔꯥ? ꯃꯦꯡꯒꯣꯒ ꯄꯥꯏꯅꯦꯄꯜꯒꯅꯤ꯫ ꯍꯥꯏꯕ? ꯑꯩꯁꯨ ꯄꯥꯏꯅꯦꯄꯜꯅꯦꯅ ꯈꯜꯂꯤꯅꯦ꯫ ꯍꯧꯖꯤꯛꯇ ꯍꯥꯏꯗꯣꯔꯛꯑꯀꯥꯟꯗ꯫ ꯄꯥꯏꯅꯦꯄꯜꯒ ꯃꯦꯡꯒꯣꯒꯅꯤꯀꯣ꯫ ꯃꯥꯅꯦ, ꯃꯥꯅꯦ, ꯃꯥꯅꯦ꯫ ꯑꯗꯨꯒ ꯁꯤꯗꯁꯨ ꯄꯤꯔꯣ꯫ ꯌꯥꯔꯦ, ꯊꯛ ꯂꯣꯏꯔꯝ ꯅꯠꯇ꯭ꯔꯣ? Give me back. ꯅꯪ ꯊꯛꯈꯤꯒꯦ ꯍꯥꯏꯔꯣ? ꯌꯥꯔꯕꯣ ꯑꯁꯦꯡꯕ? ꯊꯛꯇꯣꯏꯗꯤ ꯊꯛꯍꯧꯔꯣ꯫ ꯊꯛꯅꯤꯡꯗꯦ꯫ ꯍꯥꯎꯇꯕ꯭ꯔꯥ? ꯑꯩꯁꯨ ꯍꯥꯎꯇꯦ꯫ ꯍꯣꯏ꯫ ꯊꯣꯏꯕꯤꯗꯤ ꯌꯥꯝ ꯍꯥꯎꯕꯅꯦ꯫ ꯊꯣꯏꯕꯤ, ꯑꯩꯅ ꯑꯗꯨꯃꯥꯏꯅ ꯊꯛꯑꯣ ꯍꯥꯏꯕ꯭ꯔꯥ? ꯒꯤꯂꯥꯁꯇ ꯊꯛꯄ ꯑꯗꯨꯃꯥꯏꯅ ꯊꯛꯑꯣ ꯍꯥꯏꯗ꯭ꯔꯥ? ꯑꯩꯅ ꯍꯥꯅꯤ ꯍꯥꯏꯗ꯭ꯔꯥ? ꯊꯛꯑꯣ, ꯐꯖꯅ ꯊꯛꯑꯣ꯫ ꯍꯥꯎꯕ꯭ꯔꯣ? ꯊꯣꯏꯕꯤꯗꯤ ꯍꯥꯎꯋꯦ꯫ ꯍꯥꯎꯋꯦ, ꯆꯤꯆꯦ꯫ ꯀꯩ ꯍꯥꯏꯅꯤ? Thank you ꯍꯥꯏꯗ꯭ꯔꯣ? Thank you. Give me. Bye ꯇꯧꯔꯣ꯫ Bye. ꯑꯦ, ꯆꯦ ꯊꯕꯤ, ꯅꯪ ꯂꯥꯛꯑꯝꯃꯤꯅꯦ꯫ ꯑꯧ꯫ ꯑꯦ, ꯁꯤꯒꯤꯁꯦ ꯍꯩ ꯃꯍꯤ ꯑꯅꯧꯕꯅꯦꯕꯀꯣ꯫ ꯑꯝꯇ ꯇ꯭ꯔꯥꯏ ꯇꯧꯔ ꯌꯦꯡꯉꯨꯅꯦ, ꯍꯥꯎꯕ꯭ꯔꯥꯅ꯫ ꯏꯟꯗꯤꯌꯥꯒꯤ ꯌꯨꯇ꯭ꯌꯨꯕꯔ ꯑꯃꯅ ꯂꯣꯟꯆ ꯇꯧꯕꯅꯦꯕ ꯁꯤꯒꯤꯁꯦ꯫ ꯍꯥꯎꯕ꯭ꯔꯥ ꯌꯦꯡꯉꯨꯅꯦ꯫ ꯑꯩ ꯃꯤ ꯃꯌꯥꯝꯗ ꯇ꯭ꯔꯥꯏ ꯇꯧꯍꯜꯂꯤꯅꯦꯕ꯫ ꯍꯥꯎꯋꯦ꯫ ꯑꯁꯦꯡꯕ ꯔꯤꯚ꯭ꯌꯨ ꯄꯤꯔꯛꯑꯣ꯫ ꯍꯥꯎꯋꯦ꯫ ꯀꯌꯥ ꯄꯤꯔꯝꯗꯧ ꯃꯥꯜꯂꯦ? ꯈꯪꯗꯦ, ꯁꯤ ꯊꯥꯕꯁꯤꯗ ꯌꯦꯡꯉꯒꯦ ꯑꯣꯏꯅ꯫ ꯌꯥꯗꯦ꯫ No cheating. 150꯫ Cheating. ꯍꯥꯎꯋꯦ, ꯈꯨꯍꯥꯎ ꯑꯃꯅꯤ꯫ ꯍꯥꯎꯇꯦ ꯑꯩꯗꯤ ꯑꯗꯨ꯫ ꯑꯩꯗꯤ ꯍꯥꯎꯋꯦ꯫ ꯑꯩꯈꯣꯏ ꯔꯁꯅꯥꯒꯤ ꯃꯍꯥꯎ ꯑꯃ ꯇꯧꯗ꯭ꯔꯣ? ꯇꯧꯋꯦ꯫ ꯑꯗꯨꯒ ꯑꯩꯈꯣꯏ ꯀꯩꯅꯣꯒꯤ ꯑꯩꯈꯣꯏ ꯃꯦꯡꯒꯣ ꯐ꯭ꯂꯦꯕꯔꯒꯤ ꯇꯥꯏꯞꯇ ꯑꯃꯁꯨ ꯂꯥꯛꯑꯦꯕꯀꯣ꯫ ꯑꯗ ꯍꯥꯎꯋꯦꯕ꯫ ꯃꯦꯡꯒꯣꯒ ꯄꯥꯏꯅꯦꯄꯜꯒꯒꯤꯅꯦꯕ ꯑꯗꯨꯗꯣ꯫ ꯄꯥꯝꯃꯦ꯫ ꯍꯥꯎꯔꯦ꯫ ꯃꯃꯟꯗꯨꯒꯕꯨ ꯆꯥꯟꯅꯕ꯭ꯔꯣ ꯑꯗꯨꯏ ꯄꯣꯠꯇꯨꯕꯨ? ꯃꯃꯜꯁꯤꯅꯗꯤ ꯈꯤꯇꯪ ꯍꯦꯜꯂꯞ ꯆꯠꯄ ꯑꯗꯨꯅ ꯍꯥꯏꯁꯦ, ꯑꯗꯨꯅꯦꯕ꯫ ꯀꯩꯅꯣꯗ ꯌꯥꯗ꯭ꯔꯦꯕ, ꯔꯁꯅꯥ ꯃꯍꯥꯎ ꯇꯧꯔ ꯂꯨꯄꯥ 150ꯗ ꯌꯣꯜꯂꯦꯕ꯫ ꯃꯃꯜ ꯄꯩꯁꯥꯁꯤꯅ ꯈꯔ ꯔꯦꯠꯁꯤ ꯈꯔ ꯋꯥꯡꯈ꯭ꯔꯦꯕ ꯃꯥꯏ ꯇꯦꯁꯇꯒꯤ꯫ ꯌꯥꯔꯦ, ꯌꯥꯔꯦ, thank you, thank you. Thank you. ꯑꯩꯈꯣꯏ ꯅꯥꯎ ꯈꯛꯇ ꯉꯥꯏꯔꯦꯕ ꯁꯤꯒꯤ ꯐꯣꯀꯁ ꯗ꯭ꯔꯤꯡꯁꯦ ꯇ꯭ꯔꯥꯏ ꯇꯧꯍꯟꯒꯗꯕꯁꯦ꯫ ꯑꯗꯣ ꯃꯉꯣꯟꯗ ꯑꯃꯨꯛ ꯇ꯭ꯔꯥꯏ ꯇꯧꯍꯜꯂꯒ ꯑꯃꯨꯛ ꯃꯌꯥꯝ ꯃꯥꯒꯤ ꯔꯤꯚ꯭ꯌꯨꯗꯣ ꯑꯃꯨꯛ ꯇꯥꯁꯦ꯫ ꯑꯩꯁꯦ ꯃꯥ ꯉꯁꯥꯏꯗꯩ ꯇ꯭ꯔꯥꯏ ꯇꯧꯒꯦ ꯇꯧꯒꯦ ꯍꯥꯏꯕ, ꯑꯗ ꯑꯩꯅ "ꯉꯥꯏꯈꯣ, ꯉꯥꯏꯈꯣ, ꯑꯩ ꯚꯤꯗꯤꯑꯣꯗꯣ ꯑꯣꯏꯅ ꯇꯧꯅ" ꯑꯩꯅ ꯍꯥꯏꯕꯅꯦꯕꯀꯣ꯫ ꯑꯩ ꯃꯥꯏ ꯀꯥꯗ ꯆꯠꯂꯒꯦ, ꯑꯗꯨꯒ ꯐꯣꯀꯁ ꯄ꯭ꯔꯗꯛꯁꯦ ꯃꯉꯣꯟꯗ ꯑꯃꯨꯛ ꯔꯤꯚ꯭ꯌꯨ ꯇꯧꯍꯜꯂꯛꯀꯦ, ꯑꯗꯨꯒ ꯃꯌꯥꯝ ꯎꯠꯆꯔꯛꯑꯒꯦ꯫ ꯍꯜꯂꯣ꯫ ꯒꯦꯝ ꯉꯥꯏꯍꯥꯛ ꯄꯣꯁ ꯇꯧꯕ ꯌꯥꯕ꯭ꯔꯣ? ꯌꯥꯏ, ꯌꯥꯏ, ꯍꯥꯏꯕꯤꯔꯛꯑꯣ꯫ ꯍꯥꯏꯕꯤꯔꯛꯑꯣ ꯀꯥꯏ ꯌꯥꯝꯅ ꯑꯣꯐꯤꯁꯤꯌꯦꯜꯒꯤ ꯀꯩꯅꯣꯒꯤ ꯇꯥꯏꯞꯇ, ꯑꯣꯐꯤꯁꯀꯤ ꯊꯕꯛ ꯇꯧꯕ ꯃꯤꯒꯤ ꯇꯥꯏꯞꯇ꯫ ꯑꯩ ꯅꯪ ꯉꯁꯥꯏꯗꯒꯤ ꯅꯪ ꯐꯣꯀꯁ ꯇ꯭ꯔꯥꯏ ꯇꯧꯒꯦ ꯍꯥꯏꯕꯗꯣ ꯑꯩꯅ꯫ ꯌꯦꯡꯒꯦ, ꯌꯦꯡꯒꯦ, ꯀꯔꯝꯕ, ꯀꯃꯥꯏꯅ ꯇꯧꯒꯦ? ꯁꯤꯒꯤ ꯃꯍꯥꯎꯁꯤꯅ ꯀꯔꯤꯅꯣ? ꯅꯪ ꯉꯁꯥꯏ ꯆꯤꯇꯤꯡ ꯇꯧꯔꯒꯗꯤ ꯊꯛꯇꯣꯛꯇꯦꯀꯣ ꯇꯨꯃꯤꯟꯅ? ꯊꯛꯇꯦ, ꯊꯛꯇꯦ, ꯑꯁꯦꯡꯕ꯫ ꯍꯥꯎꯋꯦ, ꯍꯥꯎꯋꯦ꯫ ꯅꯪꯗꯤ ꯍꯩꯅꯅꯤ, ꯃꯦꯡꯒꯣ ꯍꯩꯅꯕꯅꯤꯅ꯫ ꯑꯩꯗꯤ ꯍꯩꯅꯗꯦꯕ꯫ ꯀꯩꯗꯧꯋꯦ? ꯑꯁꯦꯡꯕ ꯔꯁꯅꯥꯒꯤ ꯈꯤꯇꯪ ꯐ꯭ꯂꯦꯕꯔ ꯑꯃꯗꯤ ꯆꯪꯉꯦ, ꯑꯗꯨ ꯑꯣꯏꯔꯁꯨ ꯑꯗꯨꯝ ꯈꯤꯇꯪ ꯃꯥꯒꯤ ꯀ꯭ꯋꯥꯂꯤꯇꯤꯁꯦ ꯔꯁꯅꯥ ꯑꯗꯨ ꯑꯣꯏꯔꯁꯨ ꯀ꯭ꯋꯥꯂꯤꯇꯤꯁꯦ ꯈꯤꯇꯪꯗꯤ ꯐꯩꯗꯤ ꯐꯩ꯫ ꯏꯅꯔꯖꯤ ꯀꯩꯀꯩ ꯌꯥꯎꯒꯦ? ꯅꯣ ꯑꯦꯗꯦꯗ ꯁꯨꯒꯔꯒꯨꯝꯕ ꯌꯥꯎꯗꯦ꯫ ꯑꯗꯨꯝ ꯊꯨꯝꯕꯗꯤ ꯑꯣꯏ ꯑꯗꯨꯝ꯫ ꯊꯨꯝꯗꯤ ꯊꯨꯝꯗ꯭ꯔꯥ? ꯊꯨꯝꯗꯤ ꯊꯨꯝꯃꯦ꯫ ꯃꯣꯏ ꯅꯣ ꯑꯦꯗꯦꯗ ꯁꯨꯒꯔꯗꯤ ꯍꯥꯏꯌꯦꯕ, ꯑꯗꯨ ꯊꯨꯝꯗꯤ ꯊꯨꯝꯃꯦ꯫ ꯑꯗꯨ ꯚꯤꯇꯥꯃꯤꯟ D3 ꯌꯥꯎꯔꯦ, ꯑꯗꯩ ꯀꯩꯀꯩ ꯃꯌꯥꯝ ꯌꯥꯎꯔꯦꯅꯗꯤ ꯍꯥꯏꯌꯦ꯫ ꯑꯗꯣ ꯚꯤꯇꯥꯃꯤꯟ D3ꯗꯗꯤ ꯑꯩꯉꯣꯟꯗ ꯌꯥꯝ ꯀꯥꯟꯅꯒꯗꯕ ꯄꯣꯠꯅꯦ, ꯍꯥꯏꯕꯗꯤ ꯒꯨꯂꯤ ꯑꯣꯏꯅ ꯆꯥꯕꯅꯤꯅ꯫ ꯒꯨꯂꯤ ꯑꯣꯏꯅ ꯆꯥꯕꯅꯤꯅ꯫ ꯅꯪꯒꯤ ꯑꯣꯏꯖꯔꯣ ꯑꯗꯨꯏ ꯕꯣꯇꯜꯗꯣ꯫ ꯒꯨꯂꯤꯒꯨꯝꯕ ꯑꯣꯏꯅ ꯆꯥꯕ, D3ꯒꯤ, ꯚꯤꯇꯥꯃꯤꯟ D3 ꯌꯥꯎꯕ ꯑꯩꯈꯣꯏ ꯒꯨꯂꯤ ꯆꯥꯕꯅꯤꯅ ꯑꯩꯉꯣꯟꯗ ꯁꯤꯒꯨꯝꯕ ꯄꯣꯠꯁꯦ ꯌꯥꯝꯅ ꯏꯃꯨꯟ ꯀꯟꯁꯨ ꯀꯟꯈꯠꯂꯛꯄ ꯈꯣꯠꯄ ꯇꯧꯕꯗꯣ꯫ ꯁ꯭ꯀꯤꯟꯁꯨ ꯐꯖꯩꯌꯦ ꯑꯗꯨ ꯊꯛꯑꯗꯤ꯫ ꯌꯦꯡꯉꯨ꯫ ꯕꯣꯇꯜ ꯑꯃꯇꯪꯅꯗꯤ ꯐꯔꯣꯏ꯫ ꯑꯗꯨꯏꯁꯨ ꯂꯧꯖꯔꯣ꯫ ꯑꯣꯀꯦ, ꯕꯥꯏ꯫ ꯕꯥꯏ ꯕꯥꯏ꯫ ꯚꯤꯗꯤꯑꯣꯁꯦ ꯃꯌꯥꯝ ꯅꯨꯡꯉꯥꯏꯕꯤ ꯇꯥꯔꯒꯗꯤ ꯂꯥꯏꯛ, ꯁꯤꯌꯔ ꯑꯦꯟ ꯁꯕꯁꯀ꯭ꯔꯥꯏꯕ ꯇꯧꯕ ꯀꯥꯎꯕꯤꯔꯝꯒꯅꯣ꯫ ꯑꯗꯨꯒ ꯉꯁꯤꯒꯤ ꯑꯣꯏꯅꯗꯤ ꯃꯇꯥꯡꯁꯤꯗ ꯂꯣꯏꯁꯤꯟꯖꯔꯒꯦ ꯚꯤꯗꯤꯑꯣꯁꯦ꯫ Thank you so much for watching. See you again in my next video. Bye bye.